ꯃꯌꯥꯝꯕꯨ ꯍꯦꯂꯤ ꯃꯩꯁꯅꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯃꯅꯦꯝꯅ ꯄꯥꯝꯗꯕ ꯃꯃꯥꯛ ꯅꯨꯄꯥ꯫ ꯋꯥꯔꯤ ꯑꯁꯤꯕꯨ ꯏꯕꯤꯔꯛꯄ ꯑꯊꯧꯕ ꯃꯩꯇꯩ꯫ ꯈꯨꯜꯒꯤ ꯂꯝꯕꯤ ꯑꯃꯒꯤ ꯃꯇꯥꯏꯗ ꯆꯦꯟꯕ ꯇꯨꯔꯦꯜ ꯑꯆꯧꯕ ꯑꯃꯒꯤ ꯂꯩꯔꯥꯏ ꯃꯄꯥꯜꯗ ꯅꯨꯄꯥ ꯑꯃ ꯊꯋꯥꯏ ꯌꯥꯝꯅ ꯅꯨꯡꯉꯥꯏꯇꯅ ꯐꯝꯗꯨꯅ ꯂꯩꯔꯤ꯫ ꯇꯨꯔꯦꯜ ꯑꯗꯨꯒꯤ ꯃꯊꯛꯇ ꯊꯣꯡ ꯑꯆꯧꯕ ꯑꯃꯁꯨ ꯂꯩ꯫ ꯊꯣꯡ ꯑꯗꯨꯗꯒꯤ ꯅꯨꯄꯥ ꯑꯗꯨ ꯃꯁꯛ ꯈꯪꯕ ꯑꯃꯅ ꯐꯥꯒꯤ ꯇꯧꯗꯨꯅ ꯂꯥꯎꯔꯛꯏ꯫ "ꯏꯇꯥꯎ ꯇꯣꯂꯦꯟ, ꯇꯨꯔꯦꯜꯗ ꯉꯥ ꯐꯥꯒꯦ ꯍꯥꯏꯔꯣ?" ꯇꯣꯂꯦꯟꯅ "ꯅꯠꯇꯦ ꯏꯇꯥꯎ ꯈꯣꯡꯃꯩ, ꯆꯣꯡꯊꯔꯒ ꯁꯤꯒꯦ ꯇꯧꯕꯅꯦ." "ꯑꯦ, ꯀꯩꯅꯣꯝꯅꯦ ꯁꯤꯗꯤ? ꯑꯩ ꯂꯥꯛꯀꯦ ꯂꯩꯔꯝꯃꯣ." ꯈꯣꯡꯃꯩꯗꯨ ꯇꯣꯂꯦꯟꯒꯤ ꯃꯅꯥꯛꯇ ꯆꯪꯂꯛꯏ ꯑꯗꯨꯒ ꯐꯝꯃꯤ꯫ "ꯏꯇꯥꯎ, ꯀꯔꯤꯃꯨꯛ ꯇꯧꯔꯒꯦ?" "ꯈꯣꯡꯃꯩ, ꯑꯩꯁꯦ ꯅꯨꯄꯤ ꯊꯤꯔꯅꯨꯅ ꯇꯝꯂꯝꯂ ꯃꯥꯜꯂꯦ." "ꯀꯩꯅꯣ, ꯄꯔꯩꯍꯟꯕꯤꯒ ꯑꯃꯨꯛ ꯀꯥꯏꯅꯔꯕꯣ?" "ꯀꯥꯏꯅꯗꯦ. ꯃꯃꯥꯅ ꯑꯩ ꯄꯥꯝꯗꯦ ꯑꯗꯨꯒꯤ." "ꯑꯗꯨꯗꯤ ꯃꯃꯥꯗꯣ ꯍꯥꯠꯇꯣꯛꯑꯁꯤꯔꯣ?" "ꯑꯁ, ꯖꯨꯠ ꯆꯥꯕ ꯑꯝꯇ ꯍꯦꯛ ꯉꯥꯡꯗꯦ ꯈꯣꯡꯃꯩ ꯅꯪꯁꯤꯗꯤ. ꯆꯦꯟꯗꯨꯡ ꯏꯅꯤꯀꯣ ꯐꯥꯒꯤ-ꯐꯥꯒꯤꯗꯒꯤ." "ꯍꯥꯠꯂꯁꯤ ꯀꯩꯅꯣ, ꯑꯍꯦꯟꯕ ꯌꯥꯝꯅ ꯄꯥꯝꯕꯅꯦ ꯃꯣꯏ ꯃꯃꯥꯗꯣ." "ꯑꯍꯦꯟꯕ ꯄꯥꯝꯕꯩꯗꯤ ꯄꯔꯩꯍꯟꯕꯤꯁꯨ ꯌꯥꯝ ꯄꯥꯝꯕꯅꯦ. ꯃꯥꯅ ꯄꯥꯝꯃꯤꯔꯥ ꯃꯃꯥꯅ ꯄꯥꯝꯃꯤꯔꯥ ꯈꯪꯄꯣꯠꯇꯦ ꯏꯇꯥꯎ. ꯑꯗꯨ ꯑꯣꯏꯔꯒꯅ ꯃꯣꯏ ꯑꯅꯤꯃꯛ ꯍꯥꯠꯂꯁꯤꯔꯣ? ꯄꯔꯩꯍꯟꯕꯤꯗꯨ ꯌꯥꯅꯅꯕ ꯍꯣꯠꯅꯕꯗ ꯆꯍꯤ 7 ꯆꯪꯉꯤ ꯅꯠꯇ꯭ꯔꯣ? ꯍꯧꯖꯤꯛꯅ ꯑꯃꯨꯛ ꯃꯃꯥꯅ ꯌꯥꯗ꯭ꯔꯦ. ꯃꯁꯥꯗꯣ ꯃꯇꯤꯛ ꯆꯥꯗꯦꯅ ꯇꯧꯔꯤꯅꯤ." "ꯃꯥꯅ ꯑꯍꯦꯟꯕ ꯄꯥꯝꯃꯤꯗꯣ ꯃꯁꯥ ꯃꯇꯤꯛ ꯆꯥꯔꯗꯤꯅꯦ ꯀꯩꯝ ꯈꯜꯂꯣꯏꯗꯕꯅꯦ. ꯑꯩꯁꯨ ꯃꯄꯥ ꯇꯤꯟꯅꯔꯒ ꯃꯆꯥꯅꯨꯄꯤ ꯂꯧꯍꯧꯔꯤꯁꯤꯅꯤ ꯀꯩꯅꯣ." "ꯑꯗꯣ ꯅꯪꯗꯤ ꯅꯣꯏ ꯅꯃꯥꯟꯅꯕꯗꯨꯅ ꯃꯌꯨꯝꯗꯒꯤ ꯄꯨꯔꯒ ꯇꯥꯟꯊꯣꯔꯛꯑꯕ ꯅꯠꯇ꯭ꯔꯣ ꯃꯆꯥꯅꯨꯄꯤ ꯀꯣꯏꯔꯝꯕꯒꯦ?" "ꯏꯇꯥꯎ ꯇꯣꯂꯦꯟ, ꯃꯣꯏꯒꯤꯗꯣ ꯈꯗ꯭ꯔꯛ ꯇꯧꯏꯅꯤ. ꯑꯩ ꯁꯦꯜ ꯄꯥꯏ ꯈꯪꯕꯒꯤ ꯃꯆꯥꯅꯨꯄꯤꯗꯣ ꯏꯟꯊꯣꯛꯄ ꯁꯥꯔꯒ ꯑꯩꯉꯣꯟꯗ ꯄꯤꯊꯣꯔꯛꯏꯅꯤꯅꯦ. ꯃꯄꯥꯅ ꯃꯆꯥꯅꯨꯄꯤꯗꯣ ꯃꯥꯒꯤ ꯃꯃꯥꯟꯅꯕꯗ ꯄꯤ ꯍꯥꯏꯕꯗ ꯐꯖꯗꯕꯒꯤ." "ꯈꯣꯡꯃꯩ, ꯅꯪꯒꯤ ꯅꯨꯄꯤꯗꯣ ꯅꯪꯅ ꯆꯍꯤ ꯀꯌꯥ ꯍꯟꯒꯦ?" "ꯑꯩꯗꯤ ꯍꯟꯗꯛ ꯆꯍꯤ 90 ꯆꯪꯉꯛꯏꯅꯦ. ꯑꯗꯨꯒ ꯑꯩꯈꯣꯏ ꯕꯦꯅꯥꯎꯗꯨꯅ ꯆꯍꯤ 12 ꯐꯥꯏꯅꯦ." "ꯑꯣ, ꯆꯍꯤ 10 ꯃꯨꯛꯇꯅꯤꯅꯦ ꯅꯪꯅ ꯍꯜꯂꯤꯁꯦ ꯑꯗꯨꯗꯤ." "ꯅꯠꯇꯦꯍꯦ, ꯑꯩꯒꯤ ꯅꯨꯄꯤ ꯍꯥꯏꯌꯨ ꯏꯇꯥꯎ. ꯂꯥꯏ ꯍꯥꯏꯔꯤꯗꯣ ꯁꯦꯜꯗꯨꯅꯤ." "ꯑꯗꯣ ꯄꯔꯩꯍꯟꯕꯤꯒꯤ ꯃꯃꯥꯗꯣ ꯍꯥꯠꯇꯣꯛꯑꯁꯤ ꯏꯇꯥꯎ. ꯍꯉꯣꯏ ꯕꯣꯔꯥꯕꯤꯗꯒꯤ ꯃꯁꯤꯡꯈꯥꯗꯣ ꯂꯧꯔꯦꯗꯅ. ꯍꯨ ꯈꯔ ꯂꯧꯔꯒ ꯌꯦꯇꯨꯝ ꯃꯇꯣꯟꯗ ꯍꯨꯗꯣ ꯈꯔ ꯇꯩꯁꯤꯜꯂꯒꯅꯦ ꯂꯝꯕꯤꯗ ꯊꯦꯡꯅꯕꯗ ꯊꯤꯟꯖꯤꯜꯂꯝꯂꯒ ꯂꯣꯏꯔꯦ ꯏꯇꯥꯎ." "ꯑꯦ, ꯑꯗꯨꯗꯤ ꯀꯅꯥꯅ ꯍꯥꯏꯔꯤꯕ?" "ꯅꯍꯥꯟ ꯑꯩꯈꯣꯏ ꯂꯩꯀꯥꯏꯒꯤ ꯈꯨꯔꯥ ꯇꯣꯔꯕꯣꯠ ꯌꯨ ꯌꯥꯝ ꯊꯛꯄꯗꯣ, ꯃꯥꯅ ꯁꯤꯔꯤꯗꯣ ꯍꯉꯣꯏ ꯕꯣꯔꯥꯕꯤꯒ ꯌꯨꯒ ꯃꯥꯔꯤꯔꯨꯕꯒꯤꯅꯦꯌꯦ." "ꯃꯥꯗꯤ ꯀꯗꯥꯏ ꯆꯠꯂꯒ ꯍꯉꯣꯏꯗꯨ ꯆꯥꯔꯨꯔꯤꯕ?" "ꯑꯋꯥꯡ ꯂꯩꯀꯥꯏꯒꯤ ꯏꯄꯨ ꯅꯣꯡꯌꯥꯏꯗꯣ, ꯌꯨ ꯌꯥꯝ ꯊꯛꯄꯗꯣ, ꯃꯥ ꯁꯤꯕꯒꯤ ꯄꯣꯠꯂꯣꯏꯕꯗ ꯃꯌꯥꯝꯒ ꯄꯨꯟꯅ ꯌꯨ ꯊꯛꯂꯒ ꯂꯩꯔꯤꯉꯩ ꯍꯉꯣꯏ ꯕꯣꯔꯥꯕꯤꯗꯣ ꯆꯣꯡꯁꯤꯜꯂꯛꯄ ꯑꯣꯏꯔ ꯃꯥꯜꯂꯦ. ꯇꯥ ꯇꯣꯔꯕꯣꯠꯅ ꯍꯉꯣꯏ ꯕꯣꯔꯥꯕꯤꯗꯣ ꯐꯥꯔꯒ ꯄꯣꯛ ꯂꯥꯎꯅ ꯊꯣꯝꯇꯠꯂꯒ ꯏꯄꯨ ꯅꯣꯡꯌꯥꯏ ꯄꯣꯠꯂꯣꯏꯕꯒꯤ ꯃꯩ ꯆꯥꯛꯄꯗꯣ ꯑꯗꯨꯗ ꯍꯉꯣꯏ ꯕꯣꯔꯥꯕꯤꯗꯣ ꯂꯧꯔꯒ ꯆꯥꯔꯨꯕ ꯑꯣꯏꯔ ꯃꯥꯜꯂꯦ. ꯑꯗꯨꯗꯒꯤ ꯁꯤꯕꯅꯦ ꯍꯥꯏ." "ꯑꯁ, ꯏꯄꯨ ꯅꯣꯡꯌꯥꯏꯗꯨꯗꯤ ꯀꯃꯥꯏ ꯁꯤꯔꯤꯅꯣ ꯈꯨꯝꯃꯩ? ꯅꯨꯡꯉꯥꯏꯇꯦꯅꯦ. ꯃꯥꯁꯨ ꯑꯇꯣꯞꯄ ꯃꯤ ꯑꯃ ꯁꯤꯕꯒꯤ ꯄꯣꯠꯂꯣꯏꯕ ꯌꯥꯎꯔꯨꯕꯗ ꯑꯣꯏꯔ ꯃꯥꯜꯂꯦ. ꯑꯗꯨꯒ ꯃꯥꯁꯨ ꯍꯉꯣꯏ ꯕꯣꯔꯥꯕꯤꯗꯣ ꯌꯨꯒ ꯃꯥꯔꯤꯔꯨꯔ ꯃꯥꯜꯂꯦ. ꯑꯗꯨꯗꯒꯤ ꯏꯄꯨ ꯅꯣꯡꯌꯥꯏꯗꯣ ꯃꯊꯛꯇ ꯀꯥꯈꯤꯕꯅꯦ ꯍꯥꯏ." ꯇꯣꯂꯦꯟꯗꯨ ꯃꯃꯤꯠ ꯃꯅꯥ ꯂꯪꯊꯣꯛꯂꯒ ꯈꯣꯡꯃꯩꯗ "ꯑꯗꯨꯗꯤ ꯈꯨꯔꯥ ꯇꯣꯔꯕꯣꯠꯇꯣ ꯍꯉꯣꯏ ꯕꯣꯔꯥꯕꯤ ꯆꯥꯕ ꯌꯥꯗꯦ. ꯃꯤꯁꯤ ꯈꯪꯂꯕꯗꯤ ꯀꯔꯤꯒꯤ ꯑꯃꯨꯛ ꯆꯥꯔꯨꯔꯤꯕ ꯃꯥꯗꯤ?" "ꯈꯨꯔꯥ ꯇꯣꯔꯕꯣꯠꯅ ꯏꯄꯨ ꯅꯣꯡꯌꯥꯏ ꯁꯤꯔꯤꯗꯣ ꯃꯥ ꯆꯥꯒꯦ, ꯁꯤꯕ꯭ꯔꯥ ꯌꯦꯡꯒꯦ ꯁꯤꯅꯤꯗꯅ. ꯑꯗꯨꯗ ꯆꯥꯔꯨꯕꯅꯦ ꯍꯥꯏ. ꯍꯦꯛ ꯆꯥꯕꯒ ꯈꯨꯔꯥ ꯇꯣꯔꯕꯣꯠꯇꯣ ꯑꯃꯨꯛ ꯂꯥꯟꯈꯤꯕꯅꯦ ꯍꯥꯏ." "ꯅꯨꯡꯉꯥꯏꯇꯦꯅꯦ ꯏꯇꯥꯎ, ꯏꯄꯨ ꯅꯣꯡꯌꯥꯏꯒ ꯈꯨꯔꯥ ꯇꯣꯔꯕꯣꯠꯀꯗꯣ. ꯅꯪ ꯍꯧꯖꯤꯛꯅ ꯀꯥꯏꯗ ꯆꯠꯂꯨꯗꯣꯏꯅꯣ ꯈꯨꯝꯃꯩ? ꯈꯨꯗꯩꯒ ꯌꯥꯜꯂꯤꯗꯨꯅ ꯀꯩꯒꯤꯅꯣꯕ?" "ꯃꯤ ꯑꯃꯒꯤ ꯄꯣꯠꯂꯣꯏꯕ ꯌꯥꯎꯔꯨꯒꯦ ꯇꯧꯕꯅꯤ ꯏꯇꯥꯎ." ꯇꯣꯂꯦꯟ ꯈꯣꯡꯃꯩꯗ ꯃꯃꯤꯠ ꯂꯪꯊꯣꯛꯂꯒ ꯑꯃꯨꯛ ꯌꯦꯡꯉꯤ꯫ "ꯑꯦ, ꯀꯅꯥꯒꯤ? ꯀꯅꯥꯃꯨꯛ ꯁꯤꯔꯕ? ꯍꯉꯣꯏ ꯕꯣꯔꯥꯕꯤ ꯆꯥꯕ ꯃꯤ ꯑꯃꯃꯨꯛ ꯁꯤꯔꯕ ꯍꯥꯏꯁꯦ?" "ꯍꯣꯏ ꯏꯇꯥꯎ,
ꯑꯩꯒꯤ ꯅꯨꯄꯤꯒꯤ ꯃꯄꯥꯗꯣ ꯅꯍꯥꯟ ꯁꯤꯔꯦ꯫ ꯀꯃꯥꯏ ꯇꯧꯗꯅ ꯁꯤꯔꯤꯕ? ꯑꯩꯈꯣꯏ ꯁꯥꯏꯅ ꯍꯪꯉꯣꯏ ꯕꯣꯔꯥꯕꯤ ꯄꯤꯖꯔꯒ ꯍꯥꯠꯄ ꯑꯣꯏꯔ ꯃꯥꯜꯂꯦ꯫ ꯈꯣꯝꯃꯦ, ꯑꯩꯉꯣꯟꯗ ꯑꯝꯇ ꯍꯥꯏꯕꯤꯔꯛꯀꯅꯨ꯫ ꯑꯁꯦꯡꯕꯅꯤ ꯏꯇꯥꯎ꯫ ꯍꯧꯖꯤꯛꯀꯤ ꯋꯥꯔꯤꯁꯤꯡ ꯑꯗꯣ ꯑꯩꯅ ꯑꯩꯈꯣꯏ ꯅꯨꯄꯤꯗ ꯂꯣꯏꯅ ꯂꯤꯈ꯭ꯔꯕ ꯉꯥꯛꯇꯅꯤ꯫ ꯑꯩꯈꯣꯏ ꯅꯨꯄꯤꯒꯤ ꯃꯄꯥꯗꯣ ꯌꯥꯝ ꯐꯠꯇꯕꯅꯤ꯫ ꯑꯩꯈꯣꯏꯒꯤ ꯏꯪꯈꯣꯜ ꯌꯣꯜꯂꯒ ꯖꯨꯋꯥꯔ ꯁꯥꯟꯅꯕ ꯃꯤꯗꯨꯕꯨ ꯑꯐꯕꯅꯦ ꯍꯥꯏꯒꯗ꯭ꯔꯣ ꯏꯇꯥꯎ? ꯑꯩꯈꯣꯏ ꯁꯥꯏꯅ ꯃꯄꯥꯗꯣ ꯍꯥꯠꯇꯣꯛꯅꯤꯡꯉꯤ꯫ ꯑꯗꯨꯗꯩ ꯅꯪꯅ ꯍꯪꯉꯣꯏ ꯕꯣꯔꯥꯕꯤꯒꯤ ꯃꯁꯤꯡꯈꯥꯗꯨ ꯌꯨꯒ ꯄꯤꯁꯤꯜꯂꯨꯏꯔꯕ? ꯅꯠꯇꯦ ꯏꯇꯥꯎ, ꯑꯩꯈꯣꯏ ꯁꯥꯏꯒꯤ ꯃꯄꯥꯒꯤ ꯖꯨꯋꯥꯔ ꯆꯦꯁꯤꯡ ꯑꯗꯨꯗ ꯍꯪꯉꯣꯏ ꯃꯁꯤꯡꯈꯥꯒꯤ ꯍꯨꯗꯣ ꯂꯣꯏ ꯇꯩꯁꯤꯟꯍꯟꯕꯅꯤ꯫ ꯀꯩꯅꯣ ꯈꯨꯝꯃꯦ, ꯆꯦꯗꯨꯗ ꯍꯨ ꯇꯩꯁꯤꯜꯂꯒ ꯀꯃꯥꯏ ꯁꯤꯔꯤꯕ? ꯑꯩꯈꯣꯏ ꯁꯥꯏꯒꯤ ꯃꯄꯥꯗꯣ ꯖꯨꯋꯥꯔ ꯆꯦ ꯄꯥꯏꯕꯗ ꯃꯇꯤꯟ ꯌꯥꯝꯅ ꯊꯥꯛꯄꯅꯤ꯫ ꯆꯦ ꯁꯥꯟꯅꯕ ꯑꯗꯨꯗ ꯆꯦꯗꯨꯗ ꯍꯪꯉꯣꯏ ꯕꯣꯔꯥꯕꯤꯒꯤ ꯍꯨꯗꯣ ꯊꯦꯡꯉꯨꯕꯗ ꯁꯤꯕꯅꯤ꯫ ꯏꯇꯥꯎ, ꯅꯪꯒꯤ ꯋꯥꯔꯤꯁꯦ ꯃꯊꯣꯡ ꯆꯥꯕ ꯑꯝꯇ ꯌꯥꯎꯗꯦ꯫ ꯑꯗꯨ ꯏꯇꯥꯎ, ꯄꯔꯩꯍꯟꯕꯤꯅ ꯀꯥꯏꯅꯔꯁꯦ ꯍꯥꯏꯔꯛꯑꯕꯣ? ꯑꯗꯨꯃꯛꯇꯤ ꯍꯥꯏꯔꯛꯇꯦ꯫ ꯃꯃꯥꯅ ꯏꯁꯦ ꯌꯥꯔꯣꯏ, ꯁꯤ ꯈꯛꯇꯅꯤ ꯍꯥꯏꯔꯛꯏꯁꯦ꯫ ꯑꯗꯨꯗꯤ ꯃꯃꯥꯅ ꯌꯥꯗꯕꯁꯨ ꯅꯠꯇꯅ ꯄꯔꯩꯍꯟꯕꯤ ꯃꯁꯥꯅ ꯌꯥꯗꯕꯅꯤ꯫ ꯃꯥꯅ ꯅꯪꯁꯦ ꯄꯥꯝꯗ꯭ꯔꯦ ꯍꯥꯏꯔꯤꯅꯤ꯫ ꯃꯁꯥꯅ ꯄꯥꯝꯃꯗꯤ ꯅꯨꯡꯁꯤꯔꯗꯤ ꯃꯃꯥ ꯃꯄꯥꯒꯤ ꯀꯔꯤ ꯃꯊꯧ ꯇꯥꯒꯦ? ꯃꯃꯥ ꯃꯄꯥꯅ ꯌꯥꯗꯕ ꯃꯌꯥꯝ ꯑꯃ ꯂꯧꯅ ꯂꯩꯅꯔꯤꯁꯤꯗꯤ꯫ ꯅꯪꯅ ꯁꯦꯜꯒ ꯄꯥꯏꯔꯝꯃꯗꯤꯀꯣ ꯏꯇꯥꯎ, ꯃꯃꯥꯅ ꯌꯥꯔꯝꯅꯗꯕꯅꯤ꯫ ꯑꯗꯣ ꯅꯪꯁꯦ ꯁꯦꯜ ꯄꯥꯏꯗ ꯇꯧꯔꯤꯅꯤ꯫ ꯀꯥꯟꯅꯗꯦꯁꯦ, ꯁꯦꯜ ꯇꯥꯟꯅꯅꯕ ꯇꯧꯁꯤ꯫ ꯅꯨꯄꯤꯁꯤꯗꯤꯅꯦ ꯂꯧꯔꯣꯏꯗꯕꯅꯦꯃꯤ, ꯂꯩꯒꯗꯕꯅꯦꯃꯤ꯫ ꯑꯗꯨꯏꯅꯤ ꯁꯦꯜ ꯄꯥꯏꯕ ꯅꯨꯄꯥꯁꯤꯡ ꯑꯁꯤꯅ ꯃꯥꯒꯤ ꯅꯨꯄꯤꯁꯦ ꯂꯩꯔꯒ ꯃꯌꯨꯝꯗ ꯊꯝꯃꯤꯁꯤꯡꯁꯦ꯫ ꯑꯗꯨꯃꯥꯏꯅ ꯍꯦꯛꯇ ꯍꯥꯏꯕꯁꯨ ꯐꯖꯗꯦꯗ ꯏꯇꯥꯎ꯫ ꯊꯃꯣꯏ ꯁꯦꯡꯅ ꯅꯨꯡꯁꯤꯅꯔꯒ ꯂꯧꯅ ꯂꯩꯅꯕ ꯃꯌꯥꯝ ꯂꯩꯔꯤꯁꯤꯗꯤ꯫ ꯑꯗꯨꯒꯨꯝꯕꯗꯤ ꯌꯥꯝ ꯇꯥꯡꯉꯤꯅꯤ꯫ ꯅꯣꯏ ꯅꯨꯄꯤ ꯄꯔꯩꯍꯟꯕꯤꯒꯤ ꯃꯃꯥꯗꯣ ꯑꯗꯨꯗꯤꯅꯦ ꯃꯣꯏꯒꯨꯝꯕ ꯅꯠꯇꯤꯌꯦ꯫ ꯃꯃꯥꯅ ꯄꯥꯝꯕ ꯁꯦꯜꯗꯣ ꯄꯤꯔꯒ ꯃꯆꯥꯅꯨꯄꯤꯗꯣ ꯂꯩꯕꯅ ꯌꯥꯝ ꯐꯔꯅꯤꯃꯤ꯫ ꯇꯣꯂꯦꯟꯗꯣ ꯏꯁꯤꯡꯗ ꯂꯩꯇꯨꯝ ꯍꯨꯜꯂꯒ ꯈꯣꯝꯃꯩꯗ ꯌꯦꯡꯂꯒ ꯅꯣꯛꯏ꯫ ꯇꯣꯂꯦꯟꯅ, ꯏꯇꯥꯎ, ꯅꯪꯒ ꯋꯥꯔꯤ ꯁꯥꯔꯒ ꯋꯥꯈꯜꯁꯦ ꯈꯔ ꯅꯨꯡꯉꯥꯏ, ꯅꯣꯛꯄꯁꯨ ꯐꯪꯉꯤ꯫ ꯆꯥꯛꯁꯨ ꯆꯥꯕ ꯌꯥꯗꯕ ꯀꯨꯏꯔꯦ꯫ ꯀꯔꯤꯅꯣ ꯈꯔ ꯆꯥꯁꯤꯔꯥ? ꯁꯤꯗ ꯑꯗꯨꯝ ꯐꯝꯃꯝꯃꯣ, ꯑꯩ ꯑꯆꯥꯄꯣꯠ ꯈꯔ ꯂꯩꯔꯨꯒꯦ꯫ ꯑꯗꯣ ꯇꯨꯔꯦꯜꯗꯒ ꯆꯣꯡꯊꯔꯒꯗꯤ ꯂꯩꯔꯝꯒꯅꯨꯀꯣ꯫ ꯅꯪ ꯁꯤꯔꯒ ꯑꯩꯅ ꯏꯟꯊꯔꯒ ꯍꯥꯠꯄꯅꯤ ꯍꯥꯏꯅꯤꯕ꯫ ꯇꯨꯔꯦꯜ ꯋꯥꯡꯃꯒꯤ ꯇꯥꯏꯕꯣꯝꯆꯥꯗꯣ ꯏꯟ ꯆꯤꯡꯕ ꯀꯨꯝꯊꯔꯛꯄꯗ ꯏꯕꯥꯅꯤ ꯁꯤꯗ ꯐꯝꯃꯤꯁꯦ ꯎꯈ꯭ꯔꯕꯅꯤꯀꯣ꯫ ꯑꯩ ꯊꯨꯅ ꯂꯥꯛꯀꯦ ꯇꯣꯂꯦꯟ꯫ ꯍꯣꯏ ꯏꯇꯥꯎ, ꯁꯤꯡꯖꯨ ꯐꯪꯉꯗꯤ ꯁꯤꯡꯖꯨꯁꯨ ꯈꯔ ꯌꯥꯎꯔꯛꯎꯀꯣ ꯈꯣꯝꯃꯩ꯫ ꯈꯣꯝꯃꯩꯗ ꯊꯣꯡ ꯃꯊꯛꯇ ꯆꯠꯅ ꯂꯥꯎꯔꯛꯏ꯫ ꯍꯣꯏ, ꯅꯪꯗ ꯁꯤꯔꯝꯒꯅꯨ꯫ ꯑꯣꯟꯊꯣꯛꯄꯅꯤꯗ꯫ ꯍꯣꯏ ꯏꯇꯥꯎ꯫ ꯀꯣꯛ ꯄꯥꯜꯂꯒ ꯀꯣꯛ ꯁꯤꯖꯤꯟꯅꯐꯝ ꯈꯪꯗꯕ ꯃꯣꯏꯒꯨꯝꯕ ꯃꯤꯁꯤꯡꯗꯣ ꯑꯩꯗꯤ ꯅꯠꯇꯤꯌꯦ꯫ ꯇꯣꯂꯦꯟꯗꯣ ꯃꯇꯣꯝꯇꯅ ꯉꯛꯇ꯭ꯔꯣ? ꯃꯇꯣꯝꯗ ꯁꯤꯖꯕ ꯃꯣꯏꯁꯤꯡꯁꯦ꯫ ꯏꯃꯥ ꯏꯄꯥꯅ ꯑꯁꯨꯛ ꯋꯥꯅ ꯌꯣꯛꯂꯒ ꯅꯨꯄꯤꯅ ꯌꯥꯔꯛꯇ꯭ꯔꯦ ꯍꯥꯏꯗꯨꯅ, ꯅꯨꯄꯥꯒ ꯀꯥꯏꯅꯔꯦ ꯍꯥꯏꯗꯨꯅ ꯃꯇꯣꯝꯗ ꯁꯤꯖꯔꯤꯕꯁꯤꯡꯁꯦ꯫ ꯅꯨꯄꯤ ꯃꯌꯥꯝ ꯑꯃ ꯂꯩꯔꯤꯁꯦ ꯃꯃꯤꯠꯁꯤꯡꯗꯨꯕꯨ ꯑꯃꯠꯇ ꯎꯗ꯭ꯔꯕ ꯈꯪꯗꯦ꯫ ꯑꯩꯒꯤ ꯑꯍꯥꯟꯕ ꯅꯨꯄꯤ ꯀꯥꯏꯅꯈꯤꯕꯗꯣ ꯊꯥꯖꯔꯣꯏ, ꯆꯍꯤ 4ꯅꯤ ꯆꯔꯥ ꯍꯦꯜꯂꯤꯁꯦ꯫ ꯆꯍꯤ 5 ꯇꯨꯝꯗ꯭ꯔꯤꯁꯤꯅ꯫ ꯂꯝꯗꯨꯗꯤ ꯄꯜꯂꯔꯣꯏ, ꯋꯥꯈꯜꯁꯦ ꯀꯩꯅꯣ ꯄꯨꯡꯆꯥꯛ ꯆꯥꯛꯈꯤꯗꯅꯅꯦ ꯀꯥꯎꯒꯜ ꯂꯩꯅꯥ ꯅꯥꯔꯒ ꯂꯩꯍꯧꯔꯤꯁꯤꯅꯦ꯫ ꯀꯥꯎꯒꯜ ꯂꯩꯅꯥ ꯍꯥꯏꯕꯗꯤ ꯌꯥꯝꯅ ꯀꯥꯎꯒꯟꯕꯗꯨꯕꯨꯅꯤꯀꯣ꯫ ꯑꯗꯣ ꯑꯩꯒꯤ ꯁꯤꯒꯤ ꯀꯥꯏꯗꯨꯗꯤ ꯅꯣꯡꯃꯇ ꯈꯟꯈꯤꯗꯦ꯫ ꯁꯤꯒꯤ ꯋꯥꯔꯤꯁꯤꯃꯗꯤ ꯏꯇꯣꯝꯇ ꯂꯤꯖꯔꯒꯦ, ꯀꯅꯥꯝ ꯈꯪꯉꯔꯣꯏ꯫ ꯀꯣꯟꯅ ꯃꯇꯥꯡ ꯆꯥꯕ ꯑꯃꯗ ꯋꯥꯔꯤ ꯑꯣꯏꯅ ꯏꯔꯒ ꯔꯦꯗꯤꯑꯣꯗꯔ DDK ꯏꯝꯐꯥꯜꯒꯤ ꯋꯥꯔꯤ ꯃꯆꯥꯗꯔ ꯀꯩꯅꯣ ꯑꯃ ꯍꯦꯛꯇ ꯍꯥꯞꯄꯒꯦ꯫ ꯀꯥꯏꯅꯈꯤꯕ ꯅꯨꯄꯤꯗꯨꯅ ꯑꯩꯉꯣꯟꯗ ꯍꯥꯏꯔꯝꯃꯤꯁꯦ ꯆꯦꯜꯂꯁꯤ ꯁꯤꯅꯤ, ꯃꯌꯥꯝꯒꯤ ꯀꯣꯜꯂꯤꯛ ꯐꯦꯡꯕꯗ ꯌꯥꯝ ꯋꯥꯔꯤꯁꯤꯅꯤ ꯃꯥ ꯍꯥꯏꯁꯦ꯫ ꯑꯩꯅ, ꯑꯩꯗꯤ ꯍꯧꯖꯤꯛ ꯁꯦꯜ ꯑꯃꯠꯇ ꯊꯣꯛꯇ꯭ꯔꯤ, ꯀꯔꯤ ꯁꯨꯔꯒ ꯏꯕꯥꯅꯤ ꯆꯥꯗꯣꯏꯅꯣ? ꯑꯩꯗꯤ ꯆꯦꯛ ꯂꯦꯡꯉꯣꯏ ꯆꯥꯝꯕꯁꯨ ꯍꯩꯇꯦ, ꯆꯦꯛ ꯂꯦꯡꯉꯣꯏ ꯁꯨꯔꯛꯇꯕꯅꯤꯅ ꯑꯩꯅ ꯃꯤꯉꯣꯟꯗ ꯌꯥꯎꯒꯦ ꯍꯥꯏꯔꯁꯨ ꯃꯤꯅ ꯌꯥꯔꯛꯇꯦ꯫ ꯁꯤꯅꯤ ꯂꯨꯔꯤꯁꯦ꯫ ꯍꯣꯏ, ꯃꯥꯅ ꯆꯦꯜꯂꯁꯦꯅ ꯇꯣꯏꯅ ꯍꯥꯏꯃꯟꯕꯗꯒꯤ ꯑꯩꯁꯨ ꯁꯥꯎꯅꯤꯡꯗꯅ ꯈꯣꯟ ꯐꯖꯗꯕ ꯑꯃꯗꯤ ꯍꯥꯏꯔꯣꯏ, ꯑꯗꯨꯕꯨ ꯀꯩꯁꯨ ꯑꯀꯥꯏꯕꯗꯤ ꯍꯥꯏꯔꯨꯕ ꯅꯠꯇꯦ꯫ ꯅꯣꯡꯉꯥꯜꯂꯒ ꯆꯦꯟꯈ꯭ꯔꯦ꯫ ꯃꯥꯗꯤ ꯑꯇꯣꯞꯄ ꯅꯨꯄꯥ ꯑꯃ
ꯑꯩꯉꯣꯟꯗꯒꯤ ꯍꯦꯟꯅ ꯁꯦꯜ ꯄꯥꯏꯕ ꯈꯔꯁꯨ ꯅꯛꯄ ꯃꯄꯥꯝꯗ ꯆꯠꯊꯣꯛ ꯆꯠꯁꯤꯟ ꯅꯨꯡꯉꯥꯏꯒꯗꯕ ꯅꯨꯄꯥ ꯑꯃ ꯂꯨꯝꯂꯝꯂꯤꯕ ꯖꯥꯠꯅꯤ ꯑꯩꯉꯣꯟꯗ ꯈꯠꯅꯕ ꯍꯧꯔꯒ ꯃꯥꯒꯤ ꯈꯨꯗꯣꯡꯆꯥꯕ ꯈꯨꯜꯍꯧꯗꯣ ꯃꯔꯨꯞꯁꯥ ꯑꯩꯅ ꯍꯥꯏꯒꯗꯕꯗꯤ ꯅꯪꯅ ꯌꯨꯝ ꯄꯥꯟꯕ ꯇꯜꯂꯁꯨ ꯅꯨꯄꯤꯅ ꯆꯦꯜꯂꯁꯤꯅ ꯌꯥꯝ ꯇꯣꯏꯅ ꯍꯥꯏꯔꯛꯂꯕꯗꯤꯅꯦ ꯇꯜꯂꯛꯂꯕꯗꯤꯅꯦ ꯑꯗꯨ ꯅꯨꯄꯤꯗꯣ ꯅꯨꯄꯥ ꯑꯃ ꯁꯣꯏꯗꯅ ꯀꯣꯏꯔꯝꯂꯗꯕꯅꯤ ꯑꯗꯨꯅ ꯆꯦꯜꯂꯁꯤ ꯍꯦꯛ ꯍꯥꯏꯔꯛꯂꯕ ꯊꯣꯛ ꯂꯥꯎꯅ ꯆꯦꯟꯁꯤꯜꯂꯣ ꯂꯨꯍꯣꯡ ꯈꯣꯡꯗꯣꯡꯕꯒꯤꯗꯤ ꯊꯣꯛꯄ ꯃꯗꯨꯝ ꯃꯔꯥꯏꯅ ꯂꯥꯛꯆꯔꯅꯤ ꯅꯨꯄꯤ ꯍꯥꯏꯕꯁꯤꯗꯤ ꯊꯤꯗꯧ ꯂꯩꯔꯕꯅꯤ ꯉꯟꯕ ꯊꯦꯡꯕꯁꯤ ꯃꯁꯤꯈꯛꯀꯤ ꯋꯥꯅꯤ ꯅꯨꯄꯤ ꯊꯤꯔꯕ ꯃꯇꯨꯡꯗ ꯁꯦꯜ ꯄꯥꯏꯈꯠꯂꯛꯄꯁꯨ ꯃꯌꯥꯝ ꯂꯩꯕꯅꯤ ꯅꯨꯄꯤꯗꯨꯅ ꯑꯐꯕ ꯑꯁꯦꯡꯕ ꯋꯥꯈꯜ ꯂꯩꯕ ꯑꯣꯏꯔꯗꯤ ꯁꯦꯜꯀꯥꯁꯦ ꯖꯣꯔꯣ ꯖꯣꯔꯣ ꯄꯥꯏꯈꯠꯂꯛꯄꯗꯣ ꯌꯥꯝ ꯂꯩꯕꯅꯤ ꯇꯣꯂꯦꯟ ꯅꯥꯒꯦꯠꯇ ꯍꯥꯏꯐꯦꯠ ꯌꯦꯡꯂꯒ ꯑꯗꯣ ꯅꯨꯄꯤ ꯀꯣꯏꯕꯗ ꯃꯃꯥꯗꯤ ꯌꯦꯡꯉꯨꯀꯣ ꯑꯍꯜ ꯑꯃꯅ ꯍꯥꯏꯅꯕꯁꯦ ꯌꯥꯝ ꯆꯨꯝꯕꯅꯤ ꯑꯗꯨꯒ ꯅꯨꯄꯤ ꯅꯣꯏꯁꯨ ꯅꯨꯄꯥ ꯊꯤꯕꯗ ꯃꯃꯥ ꯌꯦꯡꯉꯨ नुपादुना ममा निंगलिबनी ममा नुसिरिबनीना मागी नुपीनागा हाइजबदो सुंगता ताबिदबसु लैबनी नुपी ngakta फते हाबदी यादबनी नुपादुसु ममा येंगलगा नुपादु युम पालो कनाना खंगनी ममा मचा पारगा नुपीदो तपताई ओखलकपद लैबनी अवुनपो यामी यामदे फजै फजदे अदुवदा खुदिंगमग असे मीगी मखा लोइना पोनबनी तोलेन इसिंगदा नुंग थादा थादादुना अतोमता पंगांगदा nganglei खोमैसो बोरागा सिंजुगा मंग्रा अपुतपा खरगा पुरई तोलेन नतोमता इसिंगदा खुदोंबिगा थिलगा वारी सारिदुबो nga चाबो ब्रो नतिदा कैनुमसुम निंगसिंगलक्तनने इतोमता वारी साजरिने नंगी वारीसे फजनदि लैबजानी रेडियो दा हाप के तौबनी दाव मीगे यम कपना दोय मालिदा आइगी वारीसे अदुगा आइगी वारीसे तारगा खोइदौ थतबा मिसु यावदोयनी हयंवाई रेडियो दागा थारकपदा रेडियो सु फने यम काइना निबो अदो परे हनबिदो थेंगनबदागा कौ लाक्तना का तौबा कौबने सिंख्रबा नुपीनी मी यानबा चटपने कक लावरु नुपीनीदा खुमु थोपी काइदो ओ येंदगा हारगना चाबदा याम सिल्ले काइतुनिने हा मोय अनि अचापोतो चारगा पुन्ना नोए खोमैना मंग्रादो चाबदो फुलदी इसिंगदो तुरेलदगी थौको तोले अस सिगी सिंगे थक्तोय सरु फुल्लगा सिग्रसन आ अवांगलोमदगी थादरकलिबा मयाम असियो इताव नंग मुन्नंगदो खल्लुनी मी पोलोइबगी उत्सु तुरेलसिदा थादरकनी अंगांग निंथा चांबैसु तुरेलसिदा चामसिंगनी कोलिक चामसिनी लुखाक चखुम लोइना हाइदारक्तोयनी सन इरोय लुजबसु अदुगा खरा अहांगु मफमददी अमांग संग साबगी उतोंगदो तुरेलसिदा इहे चारी थक्लिकांसिदा आइसे हेक कावी हे खोमैदो मंग्रा अदो मचिंदा इपोम पोम मखै उमलगा तोलेंदा यामना साउना येंगलगा लैरमी अदुगा मंग्रादो मो तपना साइरई खोमैदो मंग्रादो साइरगा अदो परे हनबिदो थेंगनबदा कैकैदि हारकी दा याम नोकनिंग मनुपिनीदा इदाव माना एगी सखु फजसे अमुकसु पामिबा तौरिसे तोलेन मतोमदा हाइफेट का सनोकचे अदुगा अमो एगी वांगजाव इंग तप्पा नुपा थोकसे निसा का सुसाद्रेदा होइने इदाव नंगोंदा अवाटपमता लैतेने नंगोंदा वाटलिसे सेलगा हक्चांग खरा पाबदो अदु खक्ता मंगाइरेने हा इदाव हक्चांग फबा हाइबसिदी सेलदा लैरेदी था अमदा आर्नोन मालमबा फाव याइदा रंबोनगा कैसु हेंदोबा नते अइंगोंदगी खोमैदो मंगक्तो हाइफेट इल्लगा सिंजु से चारसे तोले आइदी परे हनबी वारीना नुगाइनी मागी वारी ओइना तौसिता नंदी नुगाइनी आइदी मागी मिंग हेक पलकबगा पुकसे हेक्ता सौगले नहान सुमयाइ लेकागी मरुप खोंद्रुमदुना अइंगोंदा परे हनबिना अइंगोंदा उलक्लिबा मवोंग अदुना याम करेमदबा मवोंगदा लक्नरे ओ असेंगबैसु खोंद्रुम मानबनी खोंद्रुमदो माने करी हाइरैनो तमु तासे
maga nongma parehenbida unaba chalui parehenbise oire natumdo mondang sana leiri matam manghale kaina hairaga khongdumda matomtaga nui ai numita yam ikai ita aduga haibaga tobuga parehenbina amu numi kharani leiraga ai imana yarui tatolen nang sena amu haijaleini adudai ai chak chaba dum yakhitre chaka parehenbiga kari mai leiregi da nangna chak chaba yade haiduba chak tuda parehenbi yawbro ha ma he ningsinglei adugini da nang magi photo ga yawbro yumdaga lehobro yumdadi phaglangda ani thelhawe aduga aigi sel hamnaba bag ta ama yawe yawe parehenbi ibani kaminabado tolen photo adu puthore mangra pairubagi ai loi molida lokthokpa yarari khome kharak toroganu ko sasa puthoro ya talli he simatang ngairabani khomaina sauna hey wathi ware thuno puthoro segairaga turel da thadaki aduga ma hen mu pamba nusiba masa khangdaba khomaiga tolenga lepoi phamboi tawduna bag ado kanna munai tanja adu da turel wangmadagi ibom chasu insonba amuk kumthare taibom chado insona sona tolenga khomaiga na tawriba adu yengli aduga nga khara lawshillaga taibom chado mayumda amuk kakhatkre tolena tawnu habini khomai itaw ai wam hai nang parehenbidu nushiradi photo da tham kaisu kaide ado nang na khak nushiraga mana nang budin lenphongi mawngda luinaga da oiradine photo du segai ko mi ama kawgi hairadi mi duga mari leinaba pot amata nangonda thamgono matomda adum kawkhradabane tolendo haifet ka harauna noklaga mana ayamu nushiradi noina pade ningsinga ani maga nanga thagem khinai ko mana su dumaina khanbini nangse mamana pamdi haido tolendo ikai bagum tawe tolendo tumina phamthai tolena khomaida itaw noigi yugo thaido wakal waba phabra tolen yu haibasidi sel paiba mina thaklaga pakchabagi wanida noi khoina thaklaga angawa manabane imung wana nabane isa hena wahanbane ai phau koise tu yo kakpatanduna kakdrisini yu thakpase anama hayam chubane nasasu yamangani aduga parehenbinasu pamdaba helakani nangna yu thakbagi khudong chaba lawraga adugi namadane hena lapthokini ado yu manba amata thaksira atingba thaksira tole phagi tobuni daw ai mangra chabase thaba yam phul ai ising nam khoron ising dawrage ado thaba phuladi thabakta kinna tapna sumaina to se to sumaina thabak sidane dag dag lawna tapna thaw hoi daw ising daw khare tuna amukta puro sigadawri khomaidu ising lawa amu chen khirami tolendo matomta amo ai sibayadi ai heksibada parehenbida migi hoikidoi ai siraga nongmani ni mangai mana kapkada thama mangai mane bu ningsing namgoda chahi mangai mane egi phiroi ngai aigi phiroi gi chak isa nga thongbada chadoini adugadi atopa nupaga maya du khigatana koiba langba tawkidoribani aduna ai siba suka yade tolen nang siba yade ko mangra chabada phullaga sire kaididi ijat yamna leitaba wani tole yam ikai ni ngaini khomaidu steel glass ta changang aniga ising khuzai macha amaga purai bora khara so chede yomlaga puri khawda hable khomaina tole khara kui tharagli
ahal ani cha thakpa loiba ngaibada. Nangdi ising lawba chakhraga migi cha thakpa loiba ngaiduna kaigi. Cha purakina glass to ngaini. Adu kuimali. Tolen. Hau. Ita. Akoi baji hoi, noi baji hoi na. Hotel da changkhraga. Yam kuina phamaga leida. Atai murang yoram. Steel glass da cha hairapagi yoram. Nangna ibani gi thakna na ba. Steel glass da changang hairai se. Ingma ngaibada namita doini. Yam singba hanubini mi. Daily glass leido. Haiputi mi. Cha lo lingaida. Cha do ngaibo ina. Borado khara pisala ani. Tada cha ngaibo ina bora si hanan charona. Cha do ngaibada borada chabulureni. Adudagi steel glass da changang da hijilaga. Cha do ingma ngaibo ina. Bora pisala ani. Tada cha do ingma ngaibo ina si chawona. Adudagi cha ingbudo ngaibada borado loikrani. Aduga cha thakpada chana na ba bora pusala ani. Nangonda su tawriru khome. Tawraki to inime. Aduda idi lemna pira adi chani. Natati talle haibadagi polangdu da sauraga loina hijinkre. Itaw hanubi shigi steel glass se turiyal da langthakrasira. Natradi lekagi ahasinga se selam to pairoi. Masigi hanubi maya yaudabi. Maya ahapisina loina tingdana laukrani. Ai changang amuksu laru chora tore. Magi glass to. Se to. Phenglaga loina pira agena hajalaga turela loilang thokrasira. Tawrunu de taw. Sibida yam tamnaga da ahal male. Tolendo ising khawrang bagi cha do phupha kamlaga kut thakchili tolena. Singju sina kana dei loreino. Singju sidi ibo tampak dei degini. Samyam yawanbi hanubidura. Hoi, pogam hogon bido. Nahansu chaga chadena. Tampak leidagi singsu do. Panayam aina lereido. Tanjado. Yumda su mai su muthokiba. Chapudu dagi jaga khara yawbudo. Ising haijilaga khabaiduna kolaga. Thiraga singsu duga phajana totlaga huklaga. Saiba horakanda yada saiba tumdaba ama yawinane. Lauthoga yengubada sambul macham yaramini me. Adusu poki sambul. Adu hanubido. Singju sufamda lubak mamangda phamlaga samyamna hakanbani. Hoi, aduni ita. Madi samdo halaga samcheto. Adudagi samdo lauthoklaga phajana tasilaga singju soibada polang aduda langsingkhraba janidana. Aduga mamituna aingonda yengaga khadang nomdana singjudu tolaga chida yomaga pirakpa jani. Kome nangi singju se ai charege. As adu itaw tolen aruba wamadi leine. Kaiwa no itaw. Nangna hoje thagliba cha adugi changanyon bihanubido. Nahan chalo lingaida chalo nunaba taxi etuda. Magi ahapa mayada tasin kiba ubu yabu mali. Tolendo thagliba chadu phulana kamthore. Aduga chadu sama khanawdagi thok lawna othorakle. Komaina phagidobni daw. Aidi pukse kainom tawri khome. Isingse thakjil ju itaw. Hanubidagi purakpa isingdi ayarni. Turiyal kumaga chinse tengurage. Ngasagi wariduga. Tolendo turiyal da kumtharaga machindo tenglingaida. Ta ibom chado in chingba amu kumtharae. Khomaina ibom chada. Taibom cha. Khumdinhe. Taibom cha tabro. Nanano korishiba. Ai, khumdine. Korishiba tada jala. Ado. Moi ngonda yena khungmudi sipau tarisina kamai tawrisana. Taibo stogeda. Taibom chadu khomaida yam hautaba mityengda haifet yengnamlaga inadu tapna sole. Inadu da sareng phajaba ma parang chingnaga lai.
Ibomchado haraumꯟꯈꯤꯗꯅ ꯏꯟ ꯑꯗꯨ ꯌꯥꯜꯂꯒ ꯇꯨꯔꯦꯜ ꯈꯣꯡꯕꯥꯜ ꯑꯗꯨꯗ ꯅꯣꯛꯄꯋꯣ ꯂꯥꯎꯕꯋꯣ ꯆꯣꯡꯕꯋꯣ ꯑꯃꯨꯛ ꯇꯣꯏꯕ ꯂꯣꯏꯔꯝꯃꯤ꯫ ꯇꯣꯂꯦꯟꯁꯨ ꯍꯥꯏꯐꯦꯠꯀ ꯅꯣꯛꯂꯒ ꯈꯣꯃꯩꯗ ꯑꯃꯨꯛ ꯌꯦꯡ, ꯇꯥꯏꯕꯣꯝꯆꯥꯗ ꯑꯃꯨꯛ ꯌꯦꯡ, ꯃꯥꯁꯨ ꯆꯥꯕ ꯐꯪꯂꯒꯗꯕꯒꯤ ꯃꯑꯣꯡꯗ ꯍꯔꯥꯎꯖꯩ ꯇꯣꯂꯦꯟꯗꯨ꯫ ꯈꯣꯃꯩꯅ ꯂꯝꯁꯤ ꯁꯤꯒꯗꯕ ꯏꯕꯣꯝꯆꯥ ꯅꯪ ꯅꯔꯧꯁꯤꯡ ꯈꯔ ꯂꯩꯔꯦꯅ ꯑꯗꯨꯛ ꯌꯥꯝ ꯅꯥꯄꯜ ꯈꯥꯔꯤꯗꯣ ꯇꯨꯔꯦꯜꯗ ꯇꯥꯔꯒ ꯁꯤꯔꯣ ꯅꯪ? ꯑꯩꯁꯨ ꯅꯪ ꯊꯤꯕ ꯌꯥꯎꯈꯤ꯫ ꯀꯩꯒꯨꯝꯕ ꯑꯩꯅ ꯏꯁꯤꯡ ꯃꯅꯨꯡꯗ ꯅꯪ ꯐꯪꯂꯕꯗꯤ ꯑꯁꯤꯕ ꯍꯛꯆꯥꯡꯁꯨ ꯏꯁꯤꯡꯗ ꯑꯃꯨꯛ ꯅꯝꯁꯤꯜꯂꯒ ꯍꯥꯠꯈꯤ꯫ ꯇꯥꯏꯕꯣꯝꯆꯥꯗꯨ ꯅꯣꯛ ꯅꯣꯛꯇꯨꯅ ꯏꯟ ꯑꯗꯨ ꯆꯤꯡꯈꯠꯂꯤ꯫ ꯁꯔꯦꯡ ꯑꯗꯨ ꯍꯦꯛ ꯂꯥꯟꯕꯒ ꯏꯟꯒꯤ ꯊꯧꯔꯤꯗꯨ ꯄꯠ ꯂꯥꯎꯅ ꯇꯠꯂꯒ ꯇꯨꯔꯦꯜꯗ ꯇꯥꯊꯣꯛꯈ꯭ꯔꯦ꯫ ꯇꯥꯏꯕꯣꯝꯆꯥꯗꯨ ꯀꯟꯅ ꯂꯥꯎꯔꯒ ꯇꯨꯔꯦꯜ ꯑꯗꯨꯗ ꯏꯟꯗꯨꯒ ꯄꯨꯂꯞ ꯆꯣꯡꯊꯈꯤ꯫ ꯑꯗꯨꯒ ꯀꯞ ꯀꯞꯇꯨꯅ ꯏꯟ ꯑꯇꯦꯛꯄ ꯇꯥꯁꯤꯜꯂꯤꯕ ꯑꯗꯨ ꯀꯣꯜꯂꯒ ꯄꯨꯝꯆꯣꯠ ꯆꯣꯠꯄ ꯃꯈꯩ ꯀꯥꯔꯛꯏ꯫ ꯇꯣꯂꯦꯟꯅ ꯌꯥꯝꯅ ꯆꯥꯛꯅ ꯑꯁ ꯑꯣ ꯐꯖꯔꯕꯅꯦꯕ ꯄꯥꯝꯃꯨꯏ ꯑꯋꯣꯏꯕ ꯑꯩꯒꯤ ꯋꯥꯈꯜꯗ ꯑꯁ꯭ꯋꯥꯏ ꯀꯥꯆꯤꯟꯗ ꯂꯩꯔꯝꯗꯧ ꯃꯥꯜꯂꯦ꯫ ꯇꯣꯂꯦꯟꯗꯣ ꯈꯣꯃꯩ ꯀꯧꯔꯒ ꯀꯥꯈꯠꯂꯛꯏ꯫ ꯈꯣꯃꯩ ꯀꯔꯤꯅꯣ? ꯇꯣꯂꯦꯟꯗꯣ ꯇꯨꯔꯦꯜꯗ ꯃꯈꯨꯠꯅ ꯊꯤꯜꯂꯒ ꯑꯁ꯭ꯋꯥꯏ ꯀꯥꯆꯤꯟꯗ ꯂꯩꯁꯤꯟꯕꯁꯦ ꯑꯁ꯭ꯋꯥꯏꯁꯦ ꯇꯨ ꯑꯁꯤꯗ ꯇꯥꯏꯕꯣꯝꯆꯥꯒꯤ ꯁꯔꯦꯡꯗꯣ ꯂꯩꯔꯝꯗꯧ ꯃꯥꯟꯗ꯭ꯔꯣ? ꯇꯨ ꯑꯁꯤꯗꯒꯤ ꯏꯔꯩ ꯑꯃ ꯎꯡꯉꯒ ꯂꯩꯔꯤꯁꯦ ꯑꯁ꯭ꯋꯥꯏꯗ ꯑꯩꯒꯤ ꯋꯥꯈꯜꯅꯅꯤꯀꯣ ꯁꯨꯝ ꯏꯇꯥꯎ꯫ ꯀꯔꯤꯕ ꯍꯧꯖꯤꯛꯀꯤꯗꯣ? ꯇꯥꯏꯕꯣꯝꯆꯥꯒꯤ ꯁꯔꯦꯡ ꯍꯥꯏꯕ? ꯏꯕꯣꯝꯆꯥꯅ ꯁꯔꯦꯡ ꯐꯥꯔꯒ ꯅꯪꯅꯗꯤ ꯌꯥꯝ ꯍꯔꯥꯎꯏꯗꯨꯅ ꯀꯩꯒꯤꯅꯣ? ꯃꯥꯅ ꯁꯔꯦꯡꯗꯨ ꯐꯥꯔꯒ ꯅꯪꯒꯤ ꯄꯤꯔꯛꯇꯣꯏꯔꯣ? ꯋꯥꯈꯜꯗꯤ ꯑꯔꯣꯏꯕꯤꯅꯤ ꯅꯪꯁꯨ ꯏꯇꯥꯎ꯫ ꯆꯥꯕ ꯐꯪꯕ ꯐꯪꯗꯕ ꯑꯗꯨꯅ ꯑꯃꯅꯤ, ꯅꯨꯡꯉꯥꯏꯇ꯭ꯔꯣ? ꯃꯥꯅ ꯁꯔꯦꯡ ꯑꯃꯒ ꯐꯥꯔꯒ ꯍꯔꯥꯎ ꯍꯔꯥꯎꯅ ꯃꯌꯨꯝꯗꯒ ꯀꯥꯈꯠꯈꯤꯕꯗꯣ꯫ ꯑꯗꯣ ꯑꯩꯗꯤ ꯍꯔꯥꯎꯗꯦꯕꯣ, ꯃꯁꯛꯁꯦ ꯅꯨꯡꯁꯤꯗꯦꯕ꯫ ꯈꯣꯃꯩꯅ ꯏꯕꯣꯝꯆꯥꯗ ꯌꯥꯝꯅ ꯀꯔꯦꯝꯅꯅ "ꯑꯣ ꯇꯥꯏꯕꯣꯝꯆꯥ" ꯀꯂꯛ ꯍꯦꯛ ꯄꯤꯔꯦ꯫ ꯏꯕꯣꯝꯆꯥꯗꯨ ꯁꯨꯠ ꯀꯞꯂꯒ ꯈꯣꯃꯩꯗ ꯌꯦꯡꯊꯣꯔꯛꯏ꯫ ꯑꯂꯨ ꯃꯥꯟꯕꯁꯦ ꯇꯥꯗꯤ ꯇꯥꯕꯣꯏꯔꯦ꯫ ꯇꯣꯂꯦꯟꯗꯨ ꯇꯥꯏꯕꯣꯝꯆꯥꯒꯤ ꯃꯑꯣꯡꯗꯨ ꯎꯕꯗ ꯅꯨꯡꯉꯥꯏꯇꯗꯨꯅ ꯏꯕꯣꯝꯆꯥꯗ ꯃꯈꯨꯠꯀ ꯍꯥꯏꯐꯦꯠ ꯍꯥꯏ꯫ ꯑꯁ ꯐꯥꯔꯝꯃꯗꯤ ꯆꯥꯖꯔꯕꯅꯤꯅꯦ꯫ ꯇꯣꯂꯦꯟ, ꯅꯪ ꯏꯕꯣꯝꯆꯥ ꯍꯣꯏꯗ ꯆꯥꯛ ꯀꯌꯥꯔꯛ ꯆꯥꯔꯨꯔꯒꯦ ꯍꯥꯏꯁꯦ? ꯑꯝꯇ ꯆꯥꯗ꯭ꯔꯤꯗ꯫ ꯀꯩꯒꯤꯅꯣ? ꯏꯇꯥꯎꯅ ꯑꯗꯨ ꯍꯪꯉꯤꯗꯨꯗꯤ? ꯀꯩꯁꯨ ꯅꯠꯇꯦ, ꯆꯥꯔꯨꯁꯤꯔꯅ ꯍꯥꯏꯒꯦ ꯇꯧꯕꯅꯦ꯫ ꯏꯀꯥꯏꯍꯦ, ꯃꯤꯗꯤ ꯁꯦꯜ ꯌꯥꯝ ꯄꯥꯏꯕꯅꯦ꯫ ꯃꯥꯅ ꯑꯩꯈꯣꯏ ꯀꯥꯁꯤꯗꯤ ꯃꯤ ꯑꯣꯏꯅ ꯊꯥꯔꯝꯕ꯫ ꯅꯪ ꯑꯗꯨꯗꯤ ꯈꯪꯕꯣꯏꯔꯦ꯫ ꯇꯥꯏꯕꯣꯝꯆꯥꯗꯨ ꯏꯟꯒ ꯍꯥꯡꯒꯦꯟꯒꯗꯨ ꯀꯣꯜꯂꯒ ꯃꯌꯨꯝ ꯇꯝꯅ ꯀꯥꯈ꯭ꯔꯦ꯫ ꯇꯣꯂꯦꯟꯅ ꯏꯟꯁꯤꯁꯨ ꯇꯦꯛꯑ ꯃꯥꯜꯂꯦꯅꯦ ꯏꯕꯣꯝꯆꯥꯒꯤꯁꯦ, ꯅꯨꯡꯉꯥꯏꯇꯦꯅꯦ꯫ ꯑꯗꯨꯗꯤ ꯅꯪ ꯏꯟ ꯑꯃ ꯂꯩꯔꯒ ꯄꯤꯔꯣꯗꯅ꯫ ꯐꯝꯃꯣ, ꯕꯣꯔꯥꯁꯤ ꯂꯣꯏ ꯉꯝꯃꯅꯤ, ꯆꯥꯊꯣꯛꯑꯁꯤ꯫ ꯇꯣꯂꯦꯟ, ꯅꯪ ꯁꯨꯝ ꯅꯨꯡꯁꯤꯔꯛꯑꯣꯏꯗꯣꯔꯤ꯫ ꯑꯁ ꯂꯣꯏꯔꯦ ꯅꯪꯁꯨ꯫ ꯑꯗꯣ ꯅꯪꯅ ꯍꯨ ꯄꯤꯖꯔꯒ ꯍꯥꯠꯄ ꯅꯀꯨꯕꯣꯛꯇꯣ ꯃꯥꯒꯤ ꯄꯣꯠꯂꯣꯏꯕ ꯆꯠꯂꯔꯣꯏꯗ꯭ꯔꯣ? ꯅꯨꯃꯤꯠꯇꯤ ꯇꯥꯗꯣꯔꯦ, ꯅꯨꯡꯊꯤꯜ ꯄꯨꯕꯣꯞꯇꯩꯅꯤ ꯏꯕꯥꯅꯤꯅ ꯐꯝꯃꯩꯁꯦ꯫ ꯑꯩꯗꯤ ꯍꯥꯠꯐꯝ ꯊꯣꯛꯄ ꯍꯥꯠꯄꯤꯔꯦ, ꯀꯨꯗꯨꯗꯤ ꯃꯣꯏ ꯆꯟꯖꯔꯁꯅꯤ ꯀꯩꯅꯣ꯫ ꯃꯔꯦꯡ ꯆꯠꯄ ꯋꯥ ꯌꯥꯝ ꯉꯥꯡꯉꯤ꯫ ꯑꯁ ꯃꯣꯏ ꯋꯥꯁꯦ ꯇꯣꯛꯑꯁꯤ, ꯄꯔꯦꯍꯟꯕꯤꯒꯤ ꯋꯥꯔꯤ ꯇꯧꯁꯤ꯫ ꯃꯃꯥꯁꯨ ꯑꯩ ꯌꯥꯗ꯭ꯔꯦ, ꯄꯔꯦꯍꯟꯕꯤꯅꯁꯨ ꯑꯩ ꯄꯥꯝꯗ꯭ꯔꯦ꯫ ꯑꯗꯨ ꯑꯣꯏꯔꯗꯤ ꯏꯁꯥꯅ ꯈꯟꯅ ꯈꯣꯡꯐꯝ ꯑꯁꯦ ꯍꯟꯗꯣꯛꯆꯕ ꯇꯥꯕꯅꯤ ꯏꯇꯥꯎ꯫ ꯏꯁꯥ ꯏꯇꯣꯝꯇ ꯋꯥꯍꯟꯖꯕ ꯄꯥꯝꯗ꯭ꯔꯦ꯫ ꯑꯩꯅ ꯁꯣꯝꯗ ꯆꯥꯛꯀ ꯃꯤꯠꯀꯤ ꯄꯤꯒ ꯇꯣꯠꯂꯒ ꯆꯥꯅꯤ, ꯑꯗꯨꯒ ꯃꯥꯅ ꯁꯣꯝꯗ ꯆꯥꯛꯀ ꯌꯦꯟꯒ ꯇꯣꯠꯂꯒ ꯆꯥꯔꯤ꯫ ꯑꯩ ꯄꯔꯦꯍꯟꯕꯤꯕꯨ ꯅꯨꯡꯁꯤꯕꯗꯒꯤ ꯅꯨꯃꯤꯠ ꯈꯨꯗꯤꯡꯒꯤ ꯑꯩꯈꯣꯏ ꯄꯨꯄꯨꯅ ꯍꯨꯔꯥꯜꯂꯛꯄ ꯑꯩꯈꯣꯏ ꯕꯥꯖꯤꯒꯤ ꯁꯥꯏꯀꯜꯗꯣ ꯊꯧꯔꯒ ꯃꯣꯏꯒꯤ ꯊꯣꯡꯒꯥꯜ ꯐꯥꯎꯔꯒ ꯑꯗꯨꯝ ꯆꯠꯂꯤ ꯏꯇꯥꯎ꯫ ꯑꯗꯣ ꯅꯨꯃꯤꯠ ꯈꯨꯗꯤꯡꯒꯤ ꯃꯣꯏꯒꯤ ꯆꯥꯛꯈꯨꯝꯗꯒꯤ ꯌꯦꯟ ꯊꯣꯡꯕꯒꯤ ꯃꯅꯝ, ꯉꯥ ꯊꯣꯡꯕꯒꯤ ꯃꯅꯝ ꯑꯗꯨꯝ ꯅꯝꯃꯤ꯫ ꯅꯍꯥꯟꯗꯤ ꯑꯣꯛ ꯊꯣꯡꯍꯧꯕ ꯃꯥꯜꯂꯦ ꯏꯇꯥꯎ꯫ ꯑꯣ ꯑꯗꯨꯗꯤ ꯌꯥꯝ ꯅꯨꯡꯉꯥꯏꯇꯕ ꯄꯥꯎꯅꯤꯅꯦ ꯏꯇꯥꯎ ꯇꯣꯂꯦꯟꯒꯤꯁꯤꯗꯤ꯫ ꯏꯇꯥꯎ, ꯅꯪꯒꯤ ꯋꯥꯔꯤꯁꯦ ꯑꯩ ꯇꯤꯟ ꯌꯥꯝ ꯌꯣꯠꯂꯦ꯫ ꯏꯀꯨꯕꯣꯛ ꯁꯤꯕ ꯁꯤꯗꯕ, ꯄꯣꯠꯂꯣꯏꯕ ꯌꯥꯎꯕ ꯌꯥꯎꯗꯕ ꯑꯩꯈꯣꯏ ꯌꯨꯝꯗ ꯆꯠꯂꯁꯤ ꯂꯥꯛꯑꯣ꯫ ꯑꯣꯛꯂ ꯌꯦꯜꯂ ꯈꯔ ꯂꯩꯔꯒ ꯆꯪꯈ꯭ꯔꯁꯤ꯫ ꯑꯁ ꯃꯤꯅ ꯎꯔꯒ ꯐꯖꯒꯗ꯭ꯔꯣ ꯏꯇꯥꯎ? ꯈꯨꯗꯩꯅ ꯃꯥꯏꯁꯦ ꯈꯨꯝꯃꯒ ꯆꯠꯈ꯭ꯔꯁꯤ ꯏꯇꯥꯎ꯫ ꯃꯈꯣꯏ ꯑꯅꯤ ꯀꯕꯨꯏ ꯈꯨꯜ ꯑꯃꯗ ꯑꯣꯛ ꯀꯛꯄ ꯉꯥꯏꯅ ꯐꯥꯜ ꯑꯃꯗ ꯐꯝꯂꯤꯉꯩꯗ ꯇꯟꯖꯥ ꯑꯗꯨꯗ ꯒꯥꯔꯤ ꯑꯃ ꯃꯣꯏꯒꯤ ꯃꯃꯥꯡꯗ ꯌꯥꯝꯅ ꯀꯟꯅ ꯍꯣꯁꯄꯤꯇꯥꯜ ꯂꯣꯝꯗ ꯊꯧꯈꯤ꯫ ꯇꯣꯂꯦꯟꯅ ꯀꯩꯅꯣ ꯏꯇꯥꯎ, ꯂꯣꯡꯉꯗꯤ ꯁꯤꯕ ꯇꯥꯔꯦꯅꯦ ꯃꯣꯏꯒꯤ ꯒꯥꯔꯤ ꯈꯨꯊꯧꯁꯦ꯫
Sining ito. Mida da thomrolo matom da luonga sirti sisano. O kakpa nupa na maral khoyi. Asigi gari se kanana tharaira. Nakhoi gi mamang da leipa masak yamna phajabi. Nupa khuding na koipu pu. Mayumda nupa ga yamna pushin bido. Magi mamai do kai bani haini. Tole nyam pakhat na. Ha, kanano. Maming kari kauge khangbra. Pare han be haibra. Mama do aingondagi sa laukibani ne. Yu khara su laukibani. Nupi macha tuki mama na aingonda nupa tuki wari ka lirame. Sel ka yamna pai hai nupa to. Mayumda han khraka. Mayumda nupa da punna phaminaraka nupa tuna yu ngauraka. Nupi macha tuda makhut sanglapane haine. Mama la tawdana ba hairubane hai. Aduda nupa adana nupi macha aduda yu haipaki ligli aduna thombopada. Manaton adudo kai bane haine. Magi manaton do yamna phajabani ne. Ado hujikti oki manak tong malabani ne. Mana pamba nupa su phanglaroi. Tolenda tumin lai. Khomaidi kabui nupa aduna wari liriba ado yamna nungaina tari. Khomaina hoi tawi. Masak yam phajaban. Hoi. Magi masak tuna mana pamba sel paiba. Ina khunma nupa ama phangbane. Ado ngasi takidi mana pamba nupa phanglaroi. Thamoi sengba nupa kak pamlane. Khomai du tolenda nungaitana yengi. Adubu tolendi no fet ke tawre. Khomai di bungo ngakre. Tolenda itabe okdo kizi manga bibiro. Thau thum alu telo chanam lele hori bana tro. Lehuni daw. Samaru sho legise. Ne ngang na chana na ba nga khres nupi ke thele gi lokise. Chala si daw. Hoi daw. Makhoi ani na oksa do khawda yanminaraga nok tuna khomai gi mayum tana chatki.